ꯀꯥꯡ ꯑꯁꯤ ꯀꯨꯏꯅ ꯁꯥꯟꯅꯈ꯭ꯔꯦ꯫ ꯀꯔꯝꯕ ꯃꯈꯜꯒꯤ ꯏꯔꯥꯡ? ꯂꯣꯏꯕꯗꯤ ꯀꯨꯏꯔꯦ, ꯑꯗꯨꯗ ꯃꯌꯥꯝ ꯁꯤꯡꯖꯨ ꯕꯣꯔꯥ ꯈꯔ ꯆꯥꯅꯔꯤꯉꯩꯗ ꯃꯇꯝ ꯈꯔ ꯆꯪꯈ꯭ꯔꯦ꯫ ꯆꯪꯅꯩ꯫ ꯑꯩꯅ ꯍꯥꯏꯕ ꯋꯥꯐꯝ ꯈꯨꯗꯤꯡꯃꯛꯀꯤ ꯕ꯭ꯌꯥꯈ꯭ꯌꯥ ꯇꯧꯅꯅꯕ ꯅꯍꯥꯛꯀꯤ ꯄꯣꯏꯟꯠ꯫ ꯃꯈꯣꯏ ꯇꯥꯃꯣꯒꯤ ꯋꯥꯐꯝ ꯈꯨꯗꯤꯡꯃꯛꯀꯤ ꯑꯩꯍꯥꯛꯅ ꯕ꯭ꯌꯥꯈ꯭ꯌꯥ ꯇꯧꯕꯒꯤ ꯋꯥꯐꯝ ꯑꯁꯤꯗꯤ ꯑꯗꯣꯝꯗ ꯄꯨꯔꯕꯗꯤ ꯚꯥꯕ ꯑꯁꯤ ꯑꯣꯟꯅꯔꯒꯅꯤ꯫ ꯑꯣꯟꯅꯔꯒꯗꯕꯅꯦ, ꯑꯩꯅꯕꯨ ꯍꯥꯏꯔꯦ꯫ ꯋꯥ ꯑꯁꯤ ꯁꯦꯔꯥꯟꯅꯈꯤꯒꯗꯧꯔꯦ꯫ ꯃꯌꯥꯝ ꯇꯤꯟꯅꯕ ꯍꯥꯏꯕꯁꯤꯗꯤ ꯄꯥꯡ ꯊꯥꯗꯣꯛꯇꯨꯅ ꯆꯠꯄꯁꯨ ꯌꯥꯗꯦ꯫ ꯃꯌꯥꯝꯅ ꯌꯥꯝꯅ ꯆꯥꯎꯊꯣꯛꯑꯦ ꯍꯥꯏꯅꯁꯨ ꯍꯥꯏꯅꯈꯤꯕ ꯌꯥꯏ꯫ ꯈꯪꯉꯦ, ꯅꯪꯅ ꯊꯦꯡꯕ ꯊꯦꯡꯅꯕ ꯋꯥꯐꯝ ꯑꯗꯨ ꯈꯪꯉꯤ꯫ ꯀꯥꯡ ꯁꯥꯟꯅꯕ ꯍꯥꯏꯕ ꯈꯨꯅꯨꯡꯒꯤ ꯏꯔꯥꯡ ꯃꯈꯜ ꯑꯁꯤ ꯑꯩꯍꯥꯛꯅ ꯄꯥꯝꯗꯦꯅ ꯍꯥꯏ꯫ ꯑꯩꯁꯨ ꯈꯪꯉꯦ꯫ ꯀꯥꯡ ꯁꯥꯟꯅꯕꯒꯨꯝꯕ ꯃꯤꯌꯥꯝ ꯇꯤꯟꯕ ꯃꯈꯜꯒꯤ ꯃꯑꯣꯡ ꯑꯁꯦ ꯃꯈꯣꯏ ꯇꯥꯃꯣꯅ ꯄꯥꯝꯗꯦ꯫ ꯑꯗꯨ ꯈꯪꯂꯕꯗꯤ ꯅꯍꯥꯛ ꯅꯁꯥꯅ ꯈꯪꯅ ꯇꯣꯛꯄ ꯌꯥꯗ꯭ꯔꯣ? ꯅꯠꯇ꯭ꯔꯒ ꯉꯥꯏꯍꯥꯛ ꯆꯠꯂꯨꯔꯕꯁꯨ ꯊꯨꯅꯃꯛ ꯍꯜꯂꯛꯅꯕ ꯍꯣꯠꯅꯕ ꯌꯥꯗ꯭ꯔꯣ? ꯀꯥꯡ ꯁꯥꯟꯅꯕꯁꯦ ꯃꯈꯣꯏ ꯇꯥꯃꯣꯅ ꯄꯥꯝꯗꯦ ꯍꯥꯏꯗꯨꯅ ꯌꯥꯎꯔꯝꯗ꯭ꯔꯕꯗꯤ ꯃꯇꯝ ꯄꯨꯝꯅꯃꯛꯀꯤ ꯑꯣꯏꯅ ꯂꯩꯀꯥꯏꯒꯤ ꯃꯤꯅ ꯑꯩꯈꯣꯏ ꯏꯃꯨꯡ ꯑꯁꯤꯕꯨ ꯌꯥꯝꯅ ꯅꯨꯡꯉꯥꯏꯔꯔꯣꯏ꯫ ꯑꯗꯨꯒꯤꯁꯨ ꯃꯊꯛꯇ ꯀꯥꯡ ꯁꯥꯟꯅꯕ ꯍꯥꯏꯕꯁꯦ ꯑꯩꯅ ꯈ꯭ꯋꯥꯏꯗꯒꯤ ꯄꯥꯝꯖꯕ ꯃꯁꯥꯟꯅ ꯃꯈꯜ ꯑꯃꯅꯤ꯫ ꯏꯁꯥꯅ ꯄꯥꯝꯖꯕ ꯄꯣꯠꯁꯛ ꯑꯁꯤꯕꯨ ꯑꯩꯍꯥꯛ ꯏꯁꯥꯅ ꯍꯧꯖꯔꯨꯕ ꯅꯠꯇꯅ ꯂꯩꯀꯥꯏꯒꯤ ꯃꯌꯥꯝ ꯑꯃꯅ ꯂꯥꯛꯇꯨꯅ ꯍꯧꯔꯕꯗ ꯌꯥꯎꯔꯕꯅꯤ꯫ ꯑꯁꯤ ꯐꯥꯎꯕꯗ ꯌꯥꯎꯗ꯭ꯔꯕꯗꯤ ꯏꯁꯥꯒꯤ ꯔꯤꯖꯅꯤꯡꯕꯨ ꯕꯤꯇ꯭ꯔꯦ ꯇꯧꯕ ꯇꯥꯒꯅꯤ꯫ ꯃꯈꯣꯏ ꯇꯥꯃꯣꯗ ꯁꯤꯡꯅꯕꯒꯤ ꯋꯥꯐꯝ ꯂꯩꯇꯦ꯫ ꯅꯍꯥꯛ ꯑꯁꯤ ꯈ꯭ꯋꯥꯏꯗꯒꯤ ꯍꯦꯟꯅ ꯅꯉꯛ ꯀꯟꯕꯤ, ꯅꯆꯤꯟ ꯀꯟꯕꯤ ꯅꯨꯄꯤ ꯃꯆꯥ꯫ ꯅꯪꯁꯤꯅ ꯃꯅꯤꯄꯨꯔꯒꯤ ꯂꯥꯏꯔꯤꯛ ꯍꯩꯕꯤꯁꯤꯡꯒꯤ ꯁ꯭ꯄꯦꯁꯤꯃꯦꯟ ꯑꯃ ꯑꯣꯏꯕ ꯇꯥꯔꯕꯗꯤ ꯂꯩꯕꯥꯛ ꯑꯁꯦ ꯀꯩꯗꯧꯅꯨꯡꯗ ꯆꯥꯎꯈꯠꯂꯣꯏ꯫ ꯂꯩꯕꯥꯛ ꯆꯥꯎꯈꯠꯄ ꯆꯥꯎꯈꯠꯇꯕꯒꯤ ꯋꯥꯐꯝꯗ ꯑꯗꯣꯝꯒꯤ ꯋꯥꯐꯝ ꯑꯗꯨ ꯃꯄꯨꯡ ꯐꯥꯗ꯭ꯔꯤꯌꯦ꯫ ꯔꯤꯖꯟ ꯌꯥꯎꯗꯅ ꯋꯥꯐꯝ ꯑꯗꯨ ꯂꯣꯏꯁꯤꯜꯂꯦ꯫ ꯀꯔꯤ ꯄꯣꯏꯟꯠ ꯂꯩꯗꯅ ꯑꯗꯨꯅ ꯍꯥꯏꯕꯤꯔꯤꯕꯅꯣ? ꯅꯪꯅ ꯁ꯭ꯄꯦꯁꯤꯃꯦꯟ ꯑꯣꯏꯕ, ꯈꯨꯗꯝ ꯑꯣꯏꯕ ꯍꯥꯏꯔꯤꯕꯁꯤꯅꯤꯅꯦ꯫ ꯋꯥ ꯍꯥꯏꯕꯨ ꯀꯔꯤꯁꯨ ꯂꯩꯇꯦ꯫ ꯑꯩꯒꯤ ꯔꯤꯖꯟꯗ ꯅꯪꯅ ꯌꯦꯠꯄꯒꯤ ꯅꯠꯇꯦ, ꯀꯔꯤꯁꯨ ꯂꯩꯇꯦ꯫ ꯃꯅꯤꯄꯨꯔꯒꯤ ꯂꯥꯏꯔꯤꯛ ꯍꯩꯕꯤꯁꯤꯡꯅ ꯑꯩꯒꯨꯝꯅ ꯇꯧꯔꯝꯂꯕꯗꯤ ꯂꯩꯕꯥꯛ ꯑꯁꯦ ꯍꯦꯟꯅ ꯆꯥꯎꯈꯠꯂꯝꯒꯗꯕꯅꯤ꯫ ꯃꯈꯣꯏ ꯇꯥꯃꯣꯅ ꯂꯥꯏꯔꯤꯛ ꯍꯩꯕꯒꯤ ꯁ꯭ꯄꯦꯁꯤꯃꯦꯟ ꯑꯣꯏꯕꯗꯒꯤ ꯂꯩꯕꯥꯛ ꯑꯁꯦ ꯆꯥꯎꯈꯠꯇ꯭ꯔꯕꯅꯤ꯫ ꯅꯣ, ꯅꯣ, ꯅꯣ꯫ ꯅꯪꯒꯨꯝꯕ ꯈꯨꯅꯨꯡꯒꯤ ꯃꯤꯅ ꯍꯧꯖꯤꯛ ꯁ꯭ꯄꯦꯁꯀꯤ ꯑꯦꯖ ꯑꯁꯤꯗ ꯀꯔꯤ? ꯃꯣꯗꯔꯟ ꯑꯦꯖ ꯍꯥꯏꯕꯁꯦ ꯀꯔꯤꯅꯣ ꯍꯥꯏꯕꯗꯣ ꯅꯍꯥꯛ ꯁꯨꯛꯈꯪ ꯈꯪꯗ꯭ꯔꯦ꯫ ꯃꯣꯗꯔꯟ ꯑꯦꯖꯀꯤ ꯃꯔꯝꯗ ꯅꯍꯥꯛ ꯂꯥꯏꯔꯤꯛ ꯈꯔ ꯑꯩꯍꯥꯛ ꯃꯣꯗꯔꯟ ꯑꯦꯖꯀꯤ ꯃꯔꯝꯗ ꯂꯥꯏꯔꯤꯛ ꯌꯥꯝꯅ ꯄꯥꯏ꯫ ꯑꯩꯅ ꯄꯥꯕꯅ ꯃꯈꯣꯏ ꯇꯥꯃꯣꯅ ꯄꯥꯕꯗꯒꯤ ꯍꯦꯟꯒꯅꯤ ꯈꯜꯂꯦ꯫ ꯃꯈꯣꯏ ꯇꯥꯃꯣꯅ ꯄꯥꯕꯗꯤ ꯑꯥꯏꯟꯒꯤ ꯂꯥꯏꯔꯤꯛꯅꯦ꯫ ꯑꯩꯍꯥꯛ ꯃꯣꯗꯔꯟ ꯑꯦꯖ ꯍꯥꯏꯕꯁꯤ ꯀꯔꯤꯅꯣ ꯍꯥꯏꯕ ꯆꯞ ꯆꯥꯅ ꯈꯪꯉꯤ꯫ ꯈꯪꯂꯒ ꯅꯪꯅ ꯇꯧꯔꯤꯕꯁꯤꯅ ꯀꯔꯤ ꯇꯧꯔꯤ? ꯃꯈꯣꯏ ꯇꯥꯃꯣꯅ ꯄꯥꯝꯕꯤꯔꯤꯕꯁꯤ ꯑꯩ ꯑꯁꯤ ꯃꯣꯗꯔꯟ ꯑꯦꯖꯗ ꯂꯩꯔꯕꯅꯤ ꯍꯥꯏꯗꯨꯅ ꯑꯉꯥꯡ ꯃꯆꯥꯒꯤ ꯃꯇꯧꯒꯨꯝꯅ ꯐꯅꯦꯛ ꯁꯦꯠꯄꯒꯤ ꯃꯍꯨꯠꯇ ꯁ꯭ꯂꯦꯠ ꯁꯦꯠꯄ, ꯃꯌꯥꯡ ꯅꯨꯄꯤꯒꯨꯝꯅ ꯁꯥꯔꯤ ꯁꯦꯠꯄ, ꯑꯩꯒꯤ ꯁꯝ ꯑꯁꯦ ꯅꯦꯆꯔꯦꯜ ꯃꯑꯣꯡ ꯑꯁꯤ ꯊꯨꯒꯥꯏꯗꯨꯅ ꯇꯦꯟꯅ ꯀꯛꯊꯠꯄ, ꯑꯣꯄꯟ ꯕ꯭ꯂꯥꯎꯁ ꯂꯤꯠꯄ ꯑꯗꯨ ꯑꯣꯏꯔꯕ꯭ꯔꯥ? ꯑꯅꯧꯕ ꯃꯈꯜꯒꯤ ꯐꯤꯖꯦꯠ ꯆꯥꯛꯆꯥ ꯈꯛꯇꯅ ꯃꯣꯗꯔꯟ ꯑꯣꯏꯕ ꯅꯠꯇꯦ꯫ ꯋꯥꯈꯜ ꯑꯗꯨꯁꯨ ꯃꯣꯗꯔꯟ ꯑꯦꯖꯀꯤ ꯆꯞ ꯆꯥꯕ ꯃꯑꯣꯡ ꯂꯩꯒꯗꯕꯅꯤ꯫ ꯕꯥꯏ ꯒꯣꯗ, ꯑꯔꯨꯅꯥ, ꯅꯪ ꯑꯩꯉꯣꯟꯗ ꯂꯛꯅꯔꯦ꯫ ꯁꯥꯎꯕꯤꯒꯅꯨ꯫ ꯁꯥꯎꯒꯗꯕꯗꯤ ꯑꯩꯍꯥꯛꯅꯦ꯫ ꯀꯥꯡ ꯁꯥꯟꯅꯔꯨꯕꯒꯤ ꯅꯨꯡꯉꯥꯏꯅ ꯍꯜꯂꯛꯄꯗ ꯑꯗꯣꯝꯅ ꯑꯩꯒꯤ ꯃꯨꯠ ꯃꯥꯡꯍꯟꯕꯅꯦ꯫ I don't think you have ever seen the world. ꯍꯩꯕꯣꯡ ꯃꯅꯨꯡꯒꯤ ꯇꯤꯟꯅ ꯃꯈꯣꯏꯒꯤ ꯁꯪꯁꯥꯔ ꯑꯗꯨꯅ ꯈ꯭ꯋꯥꯏꯗꯒꯤ ꯍꯦꯟꯅ ꯆꯥꯎꯏ ꯍꯥꯏꯕꯗꯣ ꯅꯪ ꯆꯞ ꯆꯥꯅ ꯈꯪꯉꯨ꯫ ꯍꯣꯏ, ꯑꯣꯏꯕ ꯌꯥꯏ꯫ ꯍꯩꯕꯣꯡ ꯃꯅꯨꯡꯒꯤ ꯇꯤꯟ ꯑꯗꯣ ꯌꯥꯝꯗ꯭ꯔꯕꯗ ꯃꯈꯣꯏꯒꯤ ꯋꯥꯔꯜ ꯑꯃ ꯂꯩ꯫ ꯃꯈꯣꯏ ꯇꯥꯃꯣꯅ ꯎꯕꯤꯔꯤꯕꯗꯤ ꯃꯤꯔꯥꯖꯅꯦ, ꯑꯁꯦꯡꯕ ꯏꯁꯤꯡ ꯅꯠꯇꯕ꯫ ꯑꯗꯣꯝꯅ ꯈꯟꯕꯤꯔꯤ, ꯕꯣꯝꯕꯦꯗꯒꯤ ꯖꯍꯥꯖ ꯇꯣꯡꯗꯨꯅ ꯑꯔꯕ ꯁꯥꯒꯔ ꯂꯥꯜꯂꯨꯔꯦ, ꯂꯣꯍꯤꯠ ꯁꯥꯒꯔ, ꯚꯨꯝꯙ꯭ꯌ ꯁꯥꯒꯔ꯫ ꯂꯝꯕꯤꯗ ꯐ꯭ꯔꯥꯟꯁꯀꯤ ꯏꯁꯤꯡ ꯊꯛꯂꯦ, ꯑꯆꯧꯕ ꯗꯂꯥꯜ ꯑꯉꯧꯕ ꯃꯤ ꯎꯔꯦ, ꯂꯟꯗꯟꯗ ꯕꯦꯔꯤꯁꯇꯔ ꯇꯝꯂꯨꯔꯦ, ꯄ꯭ꯔꯤꯊꯤꯕꯤ ꯎꯔꯦ, ꯑꯁꯤꯅꯤꯅꯦ꯫ ꯖꯍꯥꯖ ꯇꯣꯡꯗꯨꯅ ꯁꯃꯨꯗ꯭ꯔ ꯂꯥꯜꯂꯨꯕ, ꯌꯨꯔꯣꯞꯀꯤ ꯂꯝꯁꯤꯡꯗ ꯀꯣꯏꯔꯨꯕ, ꯈꯨꯗꯤꯡꯃꯛ ꯑꯁꯦ ꯑꯦꯛꯁꯄꯤꯔꯤꯌꯦꯟꯁ꯫ ꯄ꯭ꯔꯤꯊꯤꯕꯤꯒꯤ ꯑꯇꯩ ꯃꯐꯝꯁꯤꯡꯗ ꯂꯩꯔꯤꯕ ꯃꯤꯁꯤꯡ ꯑꯗꯣ ꯀꯔꯝ ꯇꯧꯕꯒꯦ ꯍꯥꯏꯕ ꯑꯩꯍꯥꯛ ꯀꯨꯞꯅ ꯈꯪꯂꯕ꯫ ꯄ꯭ꯔꯤꯊꯤꯕꯤ ꯑꯁꯤꯅ ꯀꯔꯤ ꯇꯧꯔꯤꯕꯒꯦ ꯍꯥꯏꯕꯗꯨꯗꯤ ꯈꯨꯅꯨꯡ ꯃꯅꯨꯡꯗ ꯆꯪꯁꯤꯟꯗꯨꯅ ꯂꯩꯕꯤ ꯅꯍꯥꯛꯅꯗꯤ ꯀꯗꯥꯏꯗꯒꯤ ꯈꯪꯂꯨꯕ? ꯏꯁꯥ ꯑꯣꯏꯅ ꯆꯠꯇꯨꯅ ꯌꯦꯡꯂꯨꯗꯦ ꯍꯥꯏꯕ ꯃꯈꯩꯗꯤ ꯆꯨꯝꯃꯤ꯫ ꯑꯗꯨꯕꯨ ꯋꯥꯈꯜꯒꯤ ꯐꯤꯜꯗ ꯎꯕ ꯉꯝꯕ ꯑꯗꯨꯒꯤ ꯁꯔꯨꯛ ꯃꯈꯩꯗꯤ ꯉꯁꯤꯒꯤ ꯄ꯭ꯔꯤꯊꯤꯕꯤꯒꯤ ꯃꯔꯝꯗ ꯃꯈꯣꯏ ꯇꯥꯃꯣꯅ ꯈꯪꯕꯗ ꯑꯩꯍꯥꯛꯅ ꯈꯪꯂꯣꯏ ꯊꯣꯏꯅ ꯇꯥꯔꯦ꯫ ꯗꯤꯜꯂꯤ, ꯕꯣꯝꯕꯦ ꯐꯥꯎꯕ ꯅꯤꯡꯊꯤ ꯅꯨꯡꯉꯥꯏꯅ ꯆꯠꯂꯨꯗ꯭ꯔꯤꯕ, ꯒꯧꯍꯥꯇꯤꯗ ꯂꯥꯏꯔꯤꯛ ꯇꯝꯂꯛꯄꯤ, ꯑꯁꯥꯝꯗꯒꯤ ꯍꯦꯟꯗ꯭ꯔꯤꯕꯤ ꯅꯍꯥꯛꯅ ꯋꯥꯔꯜꯒꯤ ꯋꯥꯐꯝꯗ ꯑꯩꯉꯣꯟꯗ ꯆꯠꯂꯦ ꯍꯥꯏꯕ꯭ꯔꯣ? ꯂꯝ ꯆꯠꯄꯒꯤ ꯍꯥꯏꯔꯨꯔꯕꯗꯤ ꯃꯈꯣꯏ ꯇꯥꯃꯣꯅ ꯍꯦꯟꯅ ꯆꯠꯄꯤꯔꯨꯔꯦ꯫ ꯑꯗꯨꯕꯨ ꯏꯟꯗꯤꯌꯥꯒꯤ ꯍꯥꯏꯔꯨꯔꯕꯗꯤ ꯃꯈꯣꯏ ꯇꯥꯃꯣꯗꯒꯤ ꯑꯩꯅ ꯌꯥꯝꯅ ꯍꯦꯟꯒꯅꯤ꯫ ꯗꯦꯜꯂꯤ, ꯕꯣꯝꯕꯦ, ꯕꯦꯡꯒ꯭ꯂꯣꯔ, ꯀꯥꯁꯃꯤꯔ ꯑꯁꯤꯅꯆꯤꯡꯕ ꯃꯌꯥꯝ ꯑꯃ ꯁꯥꯇ꯭ꯔꯤ ꯑꯣꯏꯔꯤꯉꯩꯗ ꯂꯣꯏꯅ ꯌꯧꯖꯔꯨꯔꯕꯅꯦ꯫ ꯌꯨꯅꯤꯚꯔꯁꯤꯇꯤꯒꯤ Youth Festival, National Cadet Corps, Student Excursion, Cultural Exchangeꯅꯆꯤꯡꯕ ꯀꯌꯥ ꯑꯃꯠꯇ ꯆꯠꯊꯔꯛꯄ ꯂꯩꯖꯗꯦ꯫ ꯑꯗꯣꯝꯅ ꯑꯩꯅ ꯉꯥꯡꯅꯔꯤꯕ ꯋꯥꯐꯝ ꯑꯁꯦ ꯑꯟꯗꯔꯁ꯭ꯇꯦꯟꯗꯤꯡ ꯋꯥꯠꯄꯗꯒꯤꯅꯦ꯫ ꯀꯅꯥꯅꯣ ꯈꯪꯕ ꯉꯝꯗ꯭ꯔꯤꯕ ꯍꯥꯏꯕꯁꯦ ꯑꯗꯣꯝ ꯈꯟꯊꯕꯤꯌꯣ꯫ ꯅꯦꯆꯔꯦꯂꯤ ꯅꯍꯥꯛ ꯅꯁꯥꯅꯤꯅꯦ꯫ ꯅꯍꯥꯛ ꯅꯁꯥꯅ ꯑꯗꯨꯛ ꯌꯥꯝꯅ ꯒ꯭ꯌꯥꯟ ꯇꯥꯗ꯭ꯔꯤꯕ ꯀꯔꯤꯅꯣ? ꯀꯗꯥꯏꯗꯒꯤ ꯑꯩꯍꯥꯛ ꯑꯣꯏꯒꯗꯒꯦ? ꯀꯅꯥꯅꯣ ꯍꯥꯏꯕꯁꯦ ꯈꯪꯅꯕ ꯍꯣꯠꯅꯕꯤꯌꯣ꯫ ꯅꯍꯥꯛ ꯅꯁꯥꯅꯤꯅꯦ꯫ ꯅꯁꯥꯅ ꯅꯁꯥꯕꯨ ꯑꯟꯗꯔꯁ꯭ꯇꯦꯟ ꯇꯧꯕ ꯉꯝꯖꯗ꯭ꯔꯤꯕꯁꯦ꯫ ꯅꯍꯥꯛ ꯑꯁꯦ ꯃꯥꯡꯂꯕꯤ ꯅꯨꯄꯤ ꯃꯆꯥ ꯑꯃ꯫ ꯅꯈꯣꯏꯒꯤ ꯑꯍꯜ ꯂꯃꯟꯗꯨꯅ ꯌꯣꯛꯄꯗꯅꯦ, ꯑꯣꯟꯅꯕꯗꯒꯤ ꯃꯥꯡꯍꯜꯂꯕ ꯑꯉꯥꯡ꯫ ꯑꯩꯗꯤꯅꯦ, ꯑꯍꯜ ꯂꯃꯟ ꯌꯣꯛꯄꯗ ꯀꯦꯊꯣꯛꯅꯕ ꯇꯟꯖꯥ ꯐꯪꯂꯛꯇꯦ꯫ ꯏꯃꯨꯡꯒꯤ ꯊꯕꯛ ꯅꯣꯝꯕꯗ ꯑꯍꯥꯡꯕ ꯃꯇꯝ ꯐꯪꯂꯛꯇꯦ꯫ ꯏꯃꯨꯡꯒꯤ ꯊꯕꯛ ꯇꯧꯅ ꯁ꯭ꯀꯨꯜ, ꯀꯣꯂꯦꯖ ꯑꯃꯗꯤ ꯁꯣꯁꯥꯏꯇꯤꯒꯤ ꯊꯕꯛ ꯀꯌꯥ ꯑꯃꯁꯨ ꯌꯥꯎꯔꯛꯑꯦ꯫ ꯅꯪ ꯉꯁꯤ ꯃꯄꯨꯔꯣꯏꯕ ꯕꯦꯕꯥꯔ ꯇꯧꯗꯕꯤ, ꯅꯪꯅ ꯀꯟꯕꯤ, ꯅꯆꯤꯟ ꯀꯟꯕꯤ ꯅꯨꯄꯤ ꯃꯆꯥ꯫ ꯑꯩꯍꯥꯛ ꯊꯣꯏꯗꯣꯛ ꯍꯦꯟꯗꯣꯛꯅ ꯏꯄꯨꯔꯣꯏꯕꯕꯨ ꯕꯦꯕꯥꯔ ꯇꯧꯖꯩ, ꯑꯗꯨꯒ ꯑꯍꯜ ꯂꯃꯟꯁꯤꯡꯕꯨꯁꯨ ꯏꯀꯥꯏ ꯈꯨꯝꯅꯖꯩ꯫ ꯑꯩꯍꯥꯛꯅ ꯉꯛ ꯀꯟꯕ, ꯆꯤꯟ ꯀꯟꯕꯒꯤ ꯋꯥꯐꯝ ꯂꯩꯖꯗꯦ꯫ ꯑꯗꯣꯝꯅ ꯑꯩꯒꯤ ꯋꯥ ꯀꯛꯄ ꯉꯝꯗꯕꯗꯒꯤ ꯊꯩꯖꯤꯟꯕ ꯑꯣꯏꯔꯝꯒꯅꯤ꯫ ꯀꯔꯤ? ꯅꯪꯒꯤ ꯋꯥ ꯀꯛꯄ ꯉꯝꯗꯕ ꯍꯥꯏ? ꯉꯁꯥꯏ ꯃꯈꯩ ꯀꯛꯇꯨꯅ ꯂꯥꯛꯏꯁꯤ ꯅꯪ ꯀꯔꯤꯝꯇ ꯈꯪꯗ꯭ꯔꯤꯕ꯭ꯔꯣ? ꯅꯪꯗꯤ ꯈꯨꯅꯨꯡ ꯃꯅꯨꯡꯗ ꯆꯪꯁꯤꯟꯗꯨꯅ ꯂꯩꯕꯤ, ꯆꯠꯂꯤꯕ ꯃꯇꯝ ꯑꯁꯤꯒꯤ ꯏꯆꯦꯜ ꯑꯁꯤ ꯈꯪꯗꯦ꯫ ꯁꯝꯅ ꯍꯥꯏꯔꯕꯗ, ꯅꯁꯥꯅ ꯅꯁꯥꯕꯨ ꯃꯁꯛ ꯈꯪꯖꯗꯕꯤ ꯑꯉꯥꯎꯕꯤ ꯍꯥꯏꯕꯗꯨꯅꯤ꯫ ꯑꯗꯨꯅ ꯀꯔꯝꯅ ꯕ꯭ꯔꯥꯟ ꯇꯧꯕꯤꯔꯤꯕ? ꯉꯥꯎꯕꯨ ꯉꯥꯎꯗ꯭ꯔꯤꯕ꯭ꯔꯥ ꯅꯪꯕꯨ? ꯀꯥꯟꯅꯗ꯭ꯔꯕ ꯏꯟꯇꯦꯂꯤꯖꯦꯟꯁ ꯌꯥꯎꯗꯕ ꯂꯩꯀꯥꯏꯒꯤ ꯂꯥꯏꯔꯤꯛ ꯍꯩꯇꯕꯤ ꯅꯨꯄꯤꯁꯤꯡꯒ ꯁꯪꯒ ꯇꯧꯕ ꯄꯥꯝꯕ꯫ ꯔꯣꯇꯟ ꯒꯦꯁ, ꯀꯥꯡꯒꯨꯝꯗ ꯊꯋꯥꯏ ꯌꯥꯎꯕ, ꯁꯤꯡꯖꯨ ꯕꯣꯔꯥꯗ ꯊꯋꯥꯏ ꯇꯥꯗꯕ, ꯃꯄꯨꯔꯣꯏꯕꯒꯤ ꯁꯦꯟꯇꯤꯃꯦꯟꯇ ꯔꯦꯁꯄꯣꯟ ꯇꯧꯕ ꯍꯩꯇꯕ ꯅꯨꯄꯤꯅꯤꯅꯦ꯫ ꯑꯩꯅ ꯑꯣꯏꯔꯤꯕ, ꯑꯩꯅ ꯂꯩꯔꯤꯕ ꯐꯤꯕꯝ ꯑꯁꯦ ꯑꯩꯍꯥꯛꯅ ꯇꯝꯂꯨꯔꯤꯕ, ꯈꯪꯂꯨꯔꯤꯕ, ꯍꯣꯠꯅꯖꯔꯤꯕ ꯃꯌꯥꯝ ꯑꯁꯤꯅꯅꯦ꯫ ꯑꯗꯣꯝꯅꯦ, ꯏꯁꯥꯅ ꯏꯁꯥꯕꯨ ꯚꯥꯞ ꯇꯥꯗ꯭ꯔꯤꯕꯁꯦ꯫ ꯋꯦꯜ, ꯋꯦꯜ, ꯀꯔꯝꯅ? ꯑꯩꯅ ꯀꯥꯡ ꯁꯥꯟꯅꯕ ꯌꯥꯎꯕꯁꯦ ꯀꯔꯤꯒꯤꯅꯣ ꯍꯥꯏꯕ ꯑꯗꯣꯝꯅ ꯚꯥꯞꯅ ꯂꯥꯝꯕꯗ ꯁꯨꯡꯐꯪ ꯐꯪꯗ꯭ꯔꯦ꯫ ꯑꯗꯨꯅꯅꯦ ꯉꯁꯥꯏ ꯃꯈꯩ ꯑꯩꯉꯣꯟꯗ ꯋꯥꯔꯜ ꯊꯤꯑꯣꯔꯤ ꯃꯌꯥꯝ ꯑꯃ ꯉꯥꯡꯕꯤꯈ꯭ꯔꯤꯕꯁꯦ꯫ ꯑꯗꯨꯅ ꯑꯩ ꯑꯁꯦ ꯑꯉꯥꯎꯕꯤ ꯑꯃꯅꯤ ꯍꯥꯏꯅꯁꯨ ꯂꯧꯕꯤꯌꯨ꯫ ꯃꯈꯥ ꯇꯥꯗꯕꯅ ꯐꯔꯒꯅꯤ ꯈꯜꯂꯦ꯫ ꯀꯔꯤꯒꯤ ꯃꯈꯥ ꯇꯥꯔꯣꯏ? ꯑꯥꯔꯒꯨꯃꯦꯟꯇ ꯅꯪꯅ ꯑꯩꯕꯨ ꯃꯥꯏꯊꯤꯕ ꯄꯤꯕ ꯉꯝꯒꯅꯤ ꯍꯥꯏꯕꯁꯦ ꯑꯣꯏꯊꯣꯛꯇꯕꯅꯤꯅꯦ꯫ ꯃꯈꯣꯏ ꯇꯥꯃꯣꯅ ꯚꯥꯞ ꯇꯥꯕ ꯉꯝꯗꯕ ꯋꯥꯐꯝꯗꯤ ꯑꯗꯣꯝꯒꯤ ꯁꯦꯜꯐ ꯑꯗꯨꯒ ꯑꯗꯣꯝꯅ ꯄꯥꯝꯕꯤꯔꯤꯕ ꯑꯥꯏꯗꯤꯌꯦꯜꯁꯤꯡ ꯑꯗꯨꯒꯤ ꯃꯔꯛꯇ ꯃꯤꯁꯤꯡ ꯂꯤꯡꯛ ꯑꯃ ꯂꯩꯔꯦ꯫ ꯑꯣ, ꯀꯔꯝꯅ ꯃꯤꯁꯤꯡ ꯂꯤꯡꯛ ꯂꯩꯒꯗꯣꯔꯤꯕ? Well, as for myself, ꯑꯩꯍꯥꯛ ꯗꯥꯃꯣꯗꯣꯔꯁꯤ ꯏꯟꯗꯤꯌꯥꯗ ꯂꯥꯏꯔꯤꯛ ꯇꯝꯕ ꯂꯣꯏꯔꯦ ꯍꯥꯏꯔꯒ ꯕꯤꯂꯥꯠꯇ ꯕꯦꯔꯤꯁꯇꯔ ꯇꯧꯔꯨꯔꯤꯕ꯫ ꯑꯩꯅ ꯇꯧꯔꯤꯕ ꯑꯃꯗꯤ ꯑꯩꯅ ꯉꯥꯡꯂꯤꯕ ꯈꯨꯗꯤꯡꯃꯛꯁꯦ is the natural manifestation what I. So, what missing link is there? ꯑꯗꯣꯝꯕꯨ ꯏꯪꯂꯦꯟꯗ ꯂꯩꯔꯤꯉꯩꯗ ꯍꯤꯔꯝ ꯈꯨꯗꯤꯡꯃꯛꯇ ꯅꯤꯡꯕ ꯊꯨꯡꯕꯤꯔꯦ꯫ Yes, yes, I was happy and satisfied as anybody else. I enjoy quite a lot of good fun. English peopleꯁꯅ ꯑꯩꯕꯨꯗꯤ ꯑꯇꯩ ꯏꯟꯗꯤꯌꯟꯁꯤꯡꯗꯒꯤ ꯇꯣꯉꯥꯟꯅ ꯁ꯭ꯄꯦꯁꯦꯜ ꯇ꯭ꯔꯤꯠꯃꯦꯟ ꯇꯧꯏ꯫ ꯑꯩꯕꯨ ꯏꯟꯗꯤꯌꯟꯅꯤ ꯍꯥꯏꯕꯁꯦ ꯃꯈꯣꯏꯅ ꯊꯥꯖꯗꯦ꯫ ꯃꯈꯣꯏꯅ ꯀꯔꯝꯅ ꯏꯟꯗꯤꯌꯟꯅꯤ ꯍꯥꯏꯕ ꯊꯥꯖꯗ꯭ꯔꯤꯕ? Because of my face, ꯑꯩꯒꯤ ꯃꯥꯏꯁꯤ ꯎꯔꯦꯗ ꯃꯈꯣꯏꯅ ꯑꯩꯕꯨ ꯊꯥꯏꯂꯦꯟꯗꯒꯤꯔ ꯅꯠꯇ꯭ꯔꯒ ꯕꯔꯃꯥꯗꯒꯤꯔ꯫ ꯃꯈꯣꯏ ꯇꯥꯃꯣ ꯀꯔꯤ ꯈꯨꯝꯕꯤꯕꯒꯦ? ꯀꯔꯤ ꯈꯨꯝꯅꯤ? ꯏꯟꯗꯤꯌꯟꯅꯤ, ꯃꯅꯤꯄꯨꯔꯤꯅꯤ ꯍꯥꯏ꯫ ꯃꯅꯤꯄꯨꯔꯗꯨ ꯃꯈꯣꯏꯅ ꯈꯪꯕ꯭ꯔꯣ? ꯌꯦꯁ, ꯌꯦꯁ꯫ ꯃꯅꯤꯄꯨꯔꯕꯨ ꯃꯈꯣꯏꯅ ꯅꯤꯡꯊꯤꯅ ꯃꯨꯟꯅ ꯈꯪꯏ꯫ ꯑꯗꯨꯒꯤꯁꯨ ꯃꯊꯛꯇ ꯕ꯭ꯔꯤꯇꯤꯁꯀ ꯃꯅꯤꯄꯨꯔꯒꯗꯤ ꯌꯥꯝꯅ ꯐꯖꯕ ꯃꯔꯤ ꯂꯩꯅꯩ꯫ ꯃꯅꯤꯄꯨꯔꯤ ꯄꯣꯂꯣ, ꯃꯅꯤꯄꯨꯔꯒꯤ ꯖꯒꯣꯏ, ꯑꯅꯤꯁꯨꯕ ꯂꯥꯟꯖꯥꯎꯒꯤ ꯊꯤꯌꯦꯇꯔ ꯑꯣꯐ ꯋꯥꯔ, ꯃꯁꯤꯗꯒꯤ ꯃꯅꯤꯄꯨꯔꯕꯨ ꯅꯤꯡꯊꯤꯅ ꯃꯨꯟꯅ ꯈꯪꯏ꯫ ꯎꯗꯤ ꯎꯁꯤꯠꯂꯤꯔꯣꯏ꯫ ꯍꯣꯏ, ꯔꯦꯁꯤꯌꯦꯜ ꯄ꯭ꯔꯤꯖꯨꯗꯤꯁ ꯑꯃꯗꯤ ꯂꯩ, ꯑꯗꯨꯕꯨꯗꯤ ꯂꯩꯇꯕ ꯅꯠꯇꯦ꯫ ꯇꯧꯕꯕꯨꯗꯤ ꯌꯨꯔꯣꯄꯤꯌꯟꯁꯤꯡ ꯑꯁꯤꯅ ꯑꯦꯁꯤꯌꯟꯁꯤꯡ ꯑꯁꯤꯕꯨ ꯀꯌꯥ ꯎꯁꯤꯠꯇꯦ꯫ ꯃꯤꯅꯁꯨ ꯎꯁꯤꯠꯄꯤꯗꯕ, ꯃꯈꯣꯏ ꯇꯥꯃꯣꯅ ꯏꯪꯂꯤꯁ ꯋꯦ ꯑꯣꯐ ꯂꯥꯏꯐꯄꯨ ꯑꯁꯨꯛ ꯌꯥꯝꯅ ꯄꯥꯝꯕꯤꯔꯤꯕꯁꯤꯕꯨ ꯀꯔꯤꯒꯤꯅꯣ? ꯃꯁꯤꯕꯨ ꯏꯀꯥꯏꯐꯝ ꯊꯣꯛꯇꯕ꯭ꯔꯣ? ꯍꯣꯏ, ꯑꯔꯨꯅꯥ, ꯏꯪꯂꯤꯁ ꯄꯤꯄꯜꯁꯇꯤ ꯌꯥꯝꯅ ꯆꯥꯎꯈꯠꯄ ꯖꯥꯇꯤꯅꯤꯅ ꯆꯥꯎꯈꯠꯄ ꯃꯤꯒꯤ ꯃꯇꯧ ꯇꯝꯕꯗ ꯀꯔꯤꯁꯨ ꯏꯀꯥꯏꯅꯤꯡꯉꯥꯏ ꯂꯩꯇꯦ꯫ ꯃꯁꯥꯒꯤ ꯄꯣꯠꯁꯛ, ꯋꯥꯈꯜ ꯂꯩꯖꯗꯕ ꯃꯤꯇꯅ ꯃꯤꯒꯤ ꯃꯇꯧ ꯇꯝꯕꯅꯤ꯫ ꯑꯔꯩꯕ ꯃꯤꯅꯗꯤ ꯍꯦꯟꯅ ꯄꯨꯈꯠꯅꯕ ꯂꯥꯛꯂꯦ, ꯅꯤꯡꯊꯤꯅ ꯊꯝꯃꯦ꯫ ꯃꯈꯣꯏ ꯇꯥꯃꯣꯗꯤ ꯃꯁꯥꯒꯤ ꯄꯣꯠꯁꯛ ꯂꯩꯅ ꯂꯩꯅ ꯃꯤꯒꯤꯅ ꯍꯦꯟꯅ ꯐꯩ ꯍꯥꯏꯅ ꯇꯥꯟꯅꯕ ꯃꯤꯅꯦ꯫ ꯀꯔꯤ ꯃꯔꯝꯗꯒꯤ ꯃꯈꯣꯏꯅ ꯑꯗꯣꯝꯕꯨ ꯎꯁꯤꯠꯇ꯭ꯔꯤꯕꯅꯣ ꯍꯥꯏꯕꯗꯣ ꯑꯗꯣꯝ ꯈꯟꯊꯕꯤꯐꯝ ꯊꯣꯛꯄꯅꯦ꯫ ꯌꯨꯔꯣꯞꯇ ꯅꯠꯇꯅ ꯑꯦꯁꯤꯌꯥ ꯃꯍꯥꯗꯦꯁꯇꯁꯨ ꯆꯥꯎꯈꯠꯄ ꯂꯩꯕꯥꯛ ꯌꯥꯝꯅ ꯂꯩꯔꯤ ꯍꯥꯏꯕꯁꯦ ꯑꯗꯣꯝ ꯁꯨꯛꯅꯤꯡ ꯅꯤꯡꯁꯤꯡꯕꯤꯗ꯭ꯔ ꯃꯥꯜꯂꯦꯅꯦ꯫ ꯑꯔꯨꯅꯥ, ꯅꯪꯒꯤꯁꯤ ꯔꯦꯀꯣꯒꯅꯤꯁꯟ ꯑꯣꯐ ꯑꯥꯏꯗꯦꯟꯇꯤꯇꯤꯒꯤ ꯋꯥꯅꯤꯗ꯫ ꯑꯩꯈꯣꯏꯒꯤ ꯑꯥꯏꯗꯦꯟꯇꯤꯇꯤ ꯑꯁꯤꯕꯨ ꯃꯈꯣꯏꯗ ꯈꯪꯕꯤꯌꯨ ꯍꯥꯏꯕ ꯅꯠꯇ꯭ꯔꯒ ꯈꯪꯕꯤꯗꯦ ꯍꯥꯏꯗꯨꯅ ꯀꯝꯄ꯭ꯂꯦꯟ ꯇꯧꯕꯒꯤ ꯋꯥꯐꯝ ꯅꯠꯇꯦ ꯑꯩꯅ ꯍꯥꯏꯖꯔꯤꯕꯁꯦ꯫ ꯀꯅꯥꯗꯁꯨ ꯑꯥꯏꯗꯦꯟꯇꯤꯇꯤꯒꯤꯗꯃꯛꯇ ꯋꯥ ꯅꯣꯝꯐꯝ ꯊꯣꯛꯇꯦ꯫ ꯏꯁꯥꯒꯤ ꯀꯜꯆꯔ ꯑꯃꯗꯤ ꯇ꯭ꯔꯦꯗꯤꯁꯟ ꯂꯩꯇꯕ ꯑꯩꯈꯣꯏꯅ ꯀꯔꯤꯒꯤꯗꯃꯛꯇ ꯊꯤꯐꯝ ꯊꯣꯛꯏ? ꯂꯩꯖꯗꯕ ꯃꯤꯇꯅ ꯏꯝꯄꯣꯔꯇꯦꯗ ꯑꯥꯏꯗꯤꯌꯣꯂꯣꯖꯤ ꯑꯥꯎꯠꯂꯨꯛꯄꯨ ꯇꯥꯟꯅꯕꯅꯦ꯫ ꯅꯪꯒꯤ ꯑꯁꯤ ꯔꯦꯀꯣꯒꯅꯤꯁꯟ ꯑꯣꯐ ꯑꯥꯏꯗꯦꯟꯇꯤꯇꯤꯒꯤ ꯑꯣꯕꯁꯦꯁꯟꯅꯤ꯫ ꯑꯗꯨꯅꯅꯤ ꯅꯪꯅ ꯉꯁꯥꯏ ꯃꯈꯩ ꯋꯦꯁꯇꯔꯟ ꯑꯥꯏꯗꯤꯌꯦꯜꯁꯤꯡ ꯑꯗꯨꯕꯨ ꯄꯨꯔꯛꯄ ꯄꯣꯠ ꯑꯣꯏꯅ ꯕ꯭ꯔꯥꯟ ꯇꯧꯔꯤ꯫ ꯋꯦꯜ, ꯅꯪꯅ ꯈꯪꯗꯕ ꯑꯃ, ꯁꯤꯚꯤꯂꯥꯏꯖꯦꯁꯟꯒꯤ ꯏꯆꯦꯜ ꯍꯥꯏꯕꯁꯦ ꯃꯐꯝ ꯈꯨꯗꯤꯡꯃꯛ ꯌꯧꯔꯛꯀꯗꯕꯅꯤ꯫ ꯇꯞꯄ ꯌꯥꯏ, ꯊꯨꯕ ꯌꯥꯏ, ꯏꯆꯦꯜ ꯑꯗꯨꯗ ꯃꯇꯝ ꯆꯥꯅ ꯏꯔꯣꯏꯒꯗꯕꯅꯤ꯫ ꯃꯁꯤꯕꯨ ꯅꯪꯅ ꯈꯪꯅ ꯆꯠꯀꯗꯕꯅꯤ꯫ ꯃꯈꯣꯏ ꯇꯥꯃꯣꯅ ꯄꯥꯝꯕꯤꯔꯤꯕ ꯁꯤꯚꯤꯂꯥꯏꯖꯦꯁꯟꯒꯤ ꯏꯆꯦꯜꯒꯤ ꯍꯧꯔꯛꯐꯝꯗꯤ ꯋꯦꯁꯇꯅꯤ꯫ ꯑꯇꯩꯗꯤ ꯎꯕ ꯉꯝꯗ꯭ꯔꯦ꯫ ꯉꯁꯤꯒꯤ ꯄ꯭ꯔꯤꯊꯤꯕꯤꯒꯤ ꯁꯚ꯭ꯌꯇꯒꯤ ꯃꯔꯝꯗ ꯒ꯭ꯌꯥꯟ ꯈꯔ ꯋꯥꯠꯂ ꯃꯥꯜꯂꯦꯅꯦ꯫ ꯑꯔꯨꯅꯥ, ꯅꯪ ꯇꯧꯒꯅꯨꯅꯦ, ꯑꯩꯉꯣꯟꯗ ꯁꯤꯟꯅꯒꯅꯨꯅꯦ꯫ ꯋꯥꯔꯜꯒꯤ ꯁꯚ꯭ꯌꯇꯥꯒꯤ ꯃꯔꯝꯗ ꯅꯪ ꯑꯩꯉꯣꯟꯗꯒꯤ ꯍꯦꯟꯅ ꯀꯩꯁꯨ ꯈꯪꯂꯣꯏ꯫ ꯃꯈꯣꯏ ꯇꯥꯃꯣ ꯚꯥꯞ ꯇꯥꯗ꯭ꯔꯤꯗ꯫ ꯅꯠꯇꯦ, ꯑꯗꯣꯝꯕꯨ ꯃꯅꯤꯄꯨꯔꯒꯤ ꯃꯤ ꯑꯃ ꯅꯠꯇ꯭ꯔꯒ ꯃꯩꯇꯩ ꯃꯆꯥ ꯑꯃ ꯑꯣꯏꯅ ꯀꯌꯥꯝ ꯆꯥꯎꯊꯣꯛꯆꯕ ꯉꯝꯂꯕꯒꯦ? ꯖꯄꯅꯤꯁꯁꯤꯡꯅ ꯃꯈꯣꯏ ꯖꯄꯅꯤꯁꯅꯤ ꯍꯥꯏꯖꯔꯒ ꯅꯨꯡꯉꯥꯏꯖꯕ, ꯖꯔꯃꯅꯤꯁꯤꯡꯅ ꯃꯈꯣꯏ ꯖꯔꯃꯅꯤꯅꯤ ꯍꯥꯏꯖꯔꯒ ꯄꯣꯡꯖꯕ, ꯑꯗꯨꯒ ꯕ꯭ꯔꯤꯇꯤꯁꯁꯤꯡꯅ ꯃꯈꯣꯏ ꯕ꯭ꯔꯤꯇꯤꯁꯅꯤ ꯍꯥꯏꯅ ꯂꯦꯝꯖꯕ ꯁꯔꯨꯛ ꯑꯁꯤꯕꯨ ꯃꯈꯣꯏ ꯇꯥꯃꯣꯒꯤ ꯀꯔꯝꯕ ꯁꯔꯨꯛ ꯂꯩꯕꯒꯦ? ꯑꯩꯈꯣꯏꯗꯗꯤ ꯑꯃꯠꯇ ꯆꯪꯕ ꯌꯥꯔꯣꯏ꯫ ꯑꯩꯍꯥꯛ ꯃꯅꯤꯄꯨꯔꯤ ꯅꯤꯉꯣꯜ ꯑꯃꯅꯤ꯫ ꯉꯁꯤꯒꯤ ꯄ꯭ꯔꯤꯊꯤꯕꯤꯒꯤ ꯅꯨꯄꯤꯁꯤꯡꯅ ꯊꯕꯛ ꯅꯣꯝꯕꯗ ꯑꯩꯈꯣꯏꯗꯒꯤ ꯍꯦꯟꯅ ꯅꯣꯝꯕ ꯂꯩꯔꯣꯏ꯫ ꯏꯁꯥꯅ ꯏꯁꯥꯕꯨ ꯃꯁꯛ ꯈꯪꯅ ꯃꯅꯤꯄꯨꯔꯤ ꯅꯨꯄꯤ ꯑꯃ ꯑꯣꯏꯅ ꯑꯩꯍꯥꯛ ꯌꯥꯝꯅ ꯆꯥꯎꯊꯣꯛꯆꯕ ꯉꯝꯃꯤ꯫ ꯍꯧꯖꯤꯛꯇꯤ ꯃꯤꯉꯣꯟꯗꯒꯤ ꯄꯨꯕ ꯋꯥꯈꯜ ꯅꯠꯇꯅ ꯏꯁꯥꯒꯤ ꯑꯣꯏꯖꯕ ꯋꯥꯈꯜ ꯈꯟꯕ ꯃꯇꯝꯅꯤ꯫ ꯑꯩꯍꯥꯛ ꯌꯥꯝꯅ ꯃꯨꯟꯅ ꯈꯜꯂꯦ꯫ ꯃꯁꯦ ꯃꯣꯗꯔꯟ ꯑꯦꯖꯀꯤ ꯈꯨꯗꯝꯅꯤ꯫ ꯁ꯭ꯄꯦꯁ ꯑꯦꯖꯅꯤ ꯍꯥꯏꯗꯨꯅ ꯑꯩꯈꯣꯏꯅ ꯁ꯭ꯄꯦꯁ ꯀ꯭ꯔꯥꯐ ꯔꯣꯀꯦꯠ ꯁꯥꯗ꯭ꯔꯕꯗꯤ ꯆꯥꯎꯈꯠꯇꯦ ꯍꯥꯏꯕꯒꯤ ꯋꯥ ꯂꯩꯇꯦ꯫ ꯃꯁꯤꯗꯤ ꯇꯦꯛꯅꯤꯀꯦꯜ ꯑꯦꯗꯚꯥꯟꯁꯃꯦꯟꯠ ꯍꯥꯏꯕꯗꯨꯅꯤ꯫ ꯑꯔꯨꯅꯥ, ꯅꯪꯒꯤ ꯅꯀꯣꯛ ꯑꯗꯣ ꯐꯦꯟꯇꯥꯁꯇꯤꯛ ꯑꯥꯏꯗꯤꯌꯥꯁꯅ ꯄꯤꯛ ꯊꯜꯂꯦ꯫ ꯃꯤ ꯇꯥꯈ꯭ꯔꯗꯤꯅꯦ, ꯅꯪ ꯉꯥꯎꯔꯦ ꯑꯗꯨꯝ ꯁꯣꯏꯅ ꯍꯥꯏꯒꯅꯤ꯫ ꯚꯥꯞ ꯇꯥꯕ ꯉꯝꯗꯕ ꯃꯤꯅ ꯍꯥꯏꯅꯤꯡꯕ ꯍꯥꯏꯖꯁꯅꯨ꯫ ꯑꯩꯍꯥꯛ ꯊꯣꯏꯗꯣꯛꯅ ꯅꯥꯆꯨꯡꯕꯒꯤ ꯋꯥ ꯂꯩꯇꯦ꯫ ꯅꯪ ꯑꯩꯅ ꯍꯥꯏꯔꯤꯕꯁꯦ ꯑꯟꯗꯔꯁꯇꯦꯟ ꯇꯧꯕ ꯉꯝꯗꯦ꯫ ꯑꯣꯟꯊꯣꯛꯄꯅꯤ ꯅꯪꯁꯦ, ꯑꯣꯟꯊꯣꯛꯅ ꯏꯔꯦꯁꯅꯦꯜ ꯑꯣꯏꯈ꯭ꯔꯕ ꯑꯣꯔꯤꯌꯦꯟꯇꯦꯁꯟ ꯑꯃꯈꯛꯇ ꯅꯪꯒꯤ ꯑꯥꯏꯗꯤꯌꯥꯁ ꯃꯌꯥꯝ ꯑꯗꯨ ꯆꯪꯈ꯭ꯔꯦ꯫ ꯅꯪꯒꯤ ꯕ꯭ꯔꯦꯟ ꯀꯣꯔ ꯑꯗꯣ ꯁꯣꯏꯔ ꯃꯥꯜꯂꯦ꯫ ꯑꯩꯒꯤ ꯕ꯭ꯔꯦꯟ ꯀꯣꯔ ꯅꯠꯇꯦ ꯁꯣꯏꯔꯤꯕꯁꯦ, ꯑꯗꯣꯝꯒꯤ ꯃꯊꯥꯗ ꯐꯝꯖꯤꯜꯂꯤꯕ꯫ ꯑꯔꯨꯅꯥ! ꯃꯇꯝ ꯄꯨꯝꯅꯃꯛꯇ ꯑꯗꯣꯝꯒꯤ ꯋꯥꯈꯜ ꯑꯗꯣ ꯔꯤꯌꯦꯂꯤꯇꯤꯒ ꯁꯝꯅꯗ꯭ꯔꯦ꯫ ꯅꯪꯒꯤ ꯏꯒꯣꯗꯨꯗꯒꯤ ꯅꯪ ꯍꯟꯊꯔꯛꯀꯅꯤ ꯍꯥꯏꯕ ꯑꯩ ꯊꯥꯖꯗꯦ꯫ ꯅꯪ ꯑꯩꯒ ꯂꯩꯃꯤꯟꯅꯕꯁꯦ ꯀꯌꯥ ꯅꯨꯡꯉꯥꯏ? ꯑꯩꯉꯣꯟꯗꯁꯨ ꯑꯝꯍꯥꯅꯤ꯫ ꯑꯗꯣꯝꯒ ꯂꯩꯃꯤꯟꯅꯖꯒꯦ ꯍꯥꯏꯅ ꯇꯥꯟꯅꯈꯤꯕ ꯂꯩꯇꯦ꯫ ꯋꯦꯜ, ꯑꯗꯨꯗꯤ ꯅꯄꯥꯝꯗ ꯆꯠꯂꯣ꯫ ꯆꯠꯀꯅꯤ꯫